ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯀꯣꯀꯣꯃꯤꯒꯤ ꯀꯟꯚꯦꯅꯔ ꯈꯨꯔꯥꯏꯖꯝ ꯑꯊꯧꯕꯅ ꯂꯨꯆꯤꯡꯕ ꯇꯤꯝꯅ ꯂꯩꯃꯔꯥꯝꯒꯤ ꯋꯥꯔꯣꯏꯁꯤꯡ ꯂꯩꯀꯥꯏꯗ ꯍꯣꯡꯖꯤꯟꯍꯟꯈ꯭ꯔꯕ IDPꯁꯤꯡꯒꯤ ꯐꯤꯕꯝ ꯌꯦꯡꯁꯤꯟꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯃꯅꯤꯄꯨꯔ ꯂꯩꯉꯥꯛꯅ ꯆꯠꯂꯤꯕ ꯆꯍꯤꯁꯤꯒꯤ ꯖꯨꯂꯥꯏ ꯊꯥꯗꯒꯤ ꯍꯧꯔꯒ ꯊꯥ ꯑꯁꯤꯒꯤ ꯃꯅꯨꯡ ꯐꯥꯎꯕꯗ ꯔꯤꯂꯤꯐ ꯀꯦꯝꯞꯁꯤꯡꯗ ꯂꯩꯔꯛꯂꯤꯕ IDPꯁꯤꯡꯕꯨ ꯇꯥꯡꯀꯛ ꯑꯍꯨꯝꯂꯛ ꯊꯣꯛꯅ ꯃꯁꯥ ꯃꯁꯥꯒꯤ ꯃꯌꯨꯝꯗ ꯍꯟꯖꯤꯜꯍꯟꯒꯅꯤ ꯍꯥꯏꯈ꯭ꯔꯕꯁꯨ, ꯊꯕꯛꯇ ꯑꯣꯟꯊꯣꯔꯛꯇꯕꯗꯒꯤ IDPꯁꯤꯡꯅ ꯀꯣꯀꯣꯃꯤꯒ ꯂꯣꯏꯅꯅ ꯍꯟꯗꯛ ꯄꯥꯡꯊꯣꯛꯈꯤꯕ ꯁꯉꯥꯏ ꯐꯦꯁꯇꯤꯚꯦꯜ ꯑꯗꯨ ꯐꯥꯎꯕꯗ IDPꯁꯤꯡꯕꯨ ꯃꯌꯨꯝꯗ ꯍꯟꯖꯤꯜꯍꯜꯂꯕ ꯃꯇꯨꯡꯗ ꯄꯥꯡꯊꯣꯛꯄꯤꯌꯨ ꯍꯥꯏꯕꯗ ꯂꯩꯉꯥꯛꯅ ꯇꯥꯈꯤꯗꯕꯗꯒꯤ ꯐꯦꯁꯇꯤꯚꯦꯜ ꯑꯗꯨ ꯕꯣꯏꯀꯣꯠ ꯇꯧꯈꯤꯕꯒ ꯂꯣꯏꯅꯅ ꯊꯥ ꯑꯁꯤꯒꯤ 1ꯗꯒꯤ ꯍꯧꯔꯗꯨꯅ ꯆꯠꯂꯤꯕ ꯗꯤꯁꯦꯝꯕꯔ ꯊꯥ ꯆꯨꯞꯅ IDPꯁꯤꯡꯅ ꯗꯤꯃꯥꯟ ꯑꯁꯤ ꯇꯛꯁꯤꯜꯂꯗꯨꯅ ꯋꯥꯀꯠ ꯈꯣꯡꯖꯪ ꯆꯪꯁꯤꯜꯂꯛꯂꯕ ꯃꯇꯨꯡ, ꯊꯥ ꯑꯁꯤꯒꯤ 4ꯗ ꯕꯤꯁꯅꯨꯄꯨꯔꯒꯤ ꯗꯤꯄꯨꯇꯤ ꯀꯃꯤꯁꯅꯔ ꯄꯨꯖꯥ ꯑꯦꯂꯥꯡꯕꯝꯅ ꯂꯩꯃꯔꯥꯝ ꯍꯥꯏ ꯁ꯭ꯀꯨꯜꯗ ꯍꯥꯡꯕ ꯔꯤꯂꯤꯐ ꯀꯦꯝꯞꯇ ꯆꯪꯖꯐꯝ ꯂꯧꯔꯛꯈꯤꯕ ꯏꯃꯨꯡ 64ꯒꯤ ꯅꯨꯄꯤ ꯑꯉꯥꯡ ꯌꯥꯎꯅ IDP 257 ꯂꯩꯃꯔꯥꯝ ꯋꯥꯔꯣꯏꯁꯤꯡꯗ ꯍꯟꯖꯤꯜꯍꯟꯈ꯭ꯔꯕ ꯃꯇꯨꯡꯗ ꯀꯣꯀꯣꯃꯤꯅ ꯆꯠꯇꯨꯅ ꯌꯦꯡꯁꯤꯟꯈ꯭ꯔꯦ꯫ ꯀꯣꯀꯣꯃꯤꯒꯤ ꯈꯣꯡꯆꯠ ꯑꯁꯤꯒꯤ ꯀꯟꯚꯦꯅꯔ ꯈꯨꯔꯥꯏꯖꯝ ꯑꯊꯧꯕꯅ ꯂꯨꯆꯤꯡꯕ ꯇꯤꯝ ꯑꯃꯅ ꯆꯠꯈꯤꯕꯅꯤ꯫ ꯃꯤꯍꯨꯠ ꯀꯥꯡꯕꯨ ꯑꯁꯤꯅ ꯃꯁꯥꯒꯤ ꯃꯌꯨꯝꯗ ꯍꯟꯖꯤꯜꯍꯜꯂꯕ IDPꯁꯤꯡꯒ ꯎꯅꯗꯨꯅ ꯋꯥꯔꯤ ꯁꯥꯔꯛꯈꯤ꯫ ꯃꯌꯨꯝꯗ ꯍꯟꯖꯤꯜꯂꯕ ꯃꯇꯨꯡꯗ ꯃꯈꯣꯏꯅ ꯃꯥꯌꯣꯛꯅꯕ ꯈꯨꯗꯣꯡꯆꯥꯗꯕꯁꯤꯡ ꯈꯪꯗꯣꯛꯃꯤꯟꯅꯔꯛꯈꯤ꯫ ꯈꯣꯡꯆꯠ ꯑꯁꯤꯗ ꯋꯥꯔꯣꯏꯁꯤꯡꯒꯤ ꯂꯣꯀꯦꯜ ꯂꯤꯗꯔꯁꯤꯡꯒ ꯄꯨꯟꯅ ꯃꯁꯥꯒꯤ ꯃꯌꯨꯝ ꯃꯌꯨꯝꯗ ꯍꯟꯖꯤꯜꯂꯕ ꯏꯃꯨꯡꯁꯤꯡ ꯆꯪꯃꯤꯟꯅꯗꯨꯅ ꯌꯦꯡꯁꯤꯟꯈꯤ꯫ IDPꯁꯤꯡꯅ ꯍꯣꯡꯖꯤꯜꯂꯕ ꯌꯨꯝꯁꯤꯡ ꯌꯦꯡꯕꯗ ꯐꯤꯕꯝ ꯌꯥꯝꯅ ꯁꯣꯛꯅ ꯂꯩꯔꯝꯕ ꯌꯨꯝꯁꯤꯡꯁꯨ ꯌꯥꯎꯔꯝꯕꯗꯒꯤ ꯃꯁꯤꯒꯤ ꯔꯤꯄꯣꯔꯠꯁꯤꯡ ꯈꯣꯝꯖꯤꯜꯂꯛꯈꯤ꯫ ꯂꯣꯏꯅꯅ ꯂꯩꯉꯥꯛꯀꯤ ꯃꯥꯏꯀꯩꯗꯒꯤ IDPꯁꯤꯡꯒꯤꯗꯃꯛ ꯂꯧꯈꯠꯂꯛꯂꯤꯕ ꯊꯧꯔꯥꯡ ꯑꯁꯤꯕꯨ ꯀꯨꯞꯅ ꯈꯟꯅꯗꯨꯅ ꯃꯈꯥ ꯇꯥꯅꯁꯨ ꯍꯦꯟꯅ ꯃꯄꯨꯡ ꯐꯥꯅ ꯆꯠꯊꯔꯛꯅꯕꯒꯤ ꯃꯇꯥꯡꯗꯁꯨ ꯇꯥꯟꯅꯈꯤ꯫ ꯀꯟꯚꯦꯅꯔ ꯈꯨꯔꯥꯏꯖꯝ ꯑꯊꯧꯕꯅ ꯈꯣꯡꯆꯠ ꯑꯁꯤꯒꯤ ꯃꯔꯤ ꯂꯩꯅꯅ ꯍꯥꯏ, ꯂꯥꯟꯖꯦꯟꯅꯔꯨꯔꯕ ꯇꯨꯡꯗ ꯕꯤꯁꯅꯨꯄꯨꯔꯒꯤ DCꯅ ꯄꯥꯏꯈꯠꯂꯛꯄ ꯊꯕꯛꯀꯤ ꯃꯇꯨꯡ ꯏꯟꯅ ꯋꯥꯔꯣꯏꯁꯤꯡꯗ ꯍꯟꯖꯤꯜꯂꯛꯂꯤꯕ ꯑꯁꯤ ꯂꯩꯕ ꯌꯥꯕ ꯌꯨꯝꯁꯤꯡꯗꯤ ꯑꯣꯏꯗ꯭ꯔꯦ꯫ ꯂꯩꯉꯥꯛꯅ ꯁꯦꯝꯖꯤꯟ ꯁꯥꯖꯤꯟꯅꯕ ꯍꯣꯠꯅꯔꯛꯄꯗ ꯌꯨꯝ ꯂꯩꯇꯕꯁꯨ ꯌꯥꯎꯔꯦ꯫ ꯃꯔꯝ ꯑꯁꯤꯅ ꯂꯩꯉꯥꯛꯅ ꯂꯦꯞꯂꯤꯕ ꯁꯦꯟꯐꯝ ꯑꯁꯤꯗꯤ ꯆꯥꯟꯅꯗꯦ ꯑꯃꯁꯨꯡ ꯃꯁꯤꯅ ꯊꯕꯛ ꯄꯥꯡꯊꯣꯛꯄꯗ ꯈꯨꯗꯣꯡꯆꯥꯗꯕ ꯃꯥꯌꯣꯛꯅꯒꯅꯤ꯫ IDPꯁꯤꯡꯒꯤ ꯊꯕꯛ ꯄꯥꯏꯈꯠꯄꯗ ꯂꯩꯉꯥꯛꯀꯤ ꯂꯣꯏꯁꯪ ꯈꯛꯇꯅ ꯃꯄꯨꯡ ꯐꯥꯔꯣꯏ꯫ ꯃꯔꯝ ꯑꯁꯤꯅ ꯊꯕꯛ ꯄꯥꯏꯈꯠꯀꯗꯕ ꯀꯃꯤꯇꯤ ꯑꯗꯨꯗ IDPꯁꯤꯡꯒꯤ ꯃꯤꯍꯨꯠ ꯑꯅꯤ ꯑꯍꯨꯝ ꯌꯥꯎꯍꯟꯒꯗꯕꯅꯤ ꯍꯥꯏꯈꯤ꯫ ꯀꯔꯤꯒꯨꯝꯕ ꯃꯊꯧ ꯇꯥꯔꯛꯂꯒꯗꯤ CSOꯁꯤꯡꯁꯨ ꯌꯥꯎꯍꯜꯂꯒ ꯇꯥꯟꯅ ꯇꯤꯛꯅꯗꯨꯅ ꯈꯟꯅ ꯅꯩꯅꯕ ꯇꯉꯥꯏ ꯐꯗꯦ ꯈꯜꯂꯤ꯫ ꯑꯍꯥꯟꯕ ꯄꯥꯏꯈꯠꯂꯛꯄꯁꯤꯗ ꯃꯥꯏ ꯄꯥꯛꯅ ꯄꯥꯏꯈꯠꯄ ꯆꯨꯝꯒꯅꯤ ꯍꯥꯏꯈꯤ꯫ ꯂꯩꯃꯔꯥꯝ ꯋꯥꯔꯣꯏꯁꯤꯡꯒꯤ ꯌꯨꯝꯁꯤꯡ ꯑꯌꯥꯝꯕ ꯄꯀꯥꯒꯤ ꯌꯨꯝ ꯅꯠꯇꯕꯅꯤꯅ ꯅꯤꯡꯈꯥꯏꯕ ꯑꯃꯗꯤ ꯖꯤꯡꯒꯅꯆꯤꯡꯕ ꯂꯧꯕ ꯌꯥꯗꯕ ꯐꯤꯕꯝꯁꯨ ꯌꯥꯎꯔꯝꯈꯤ꯫ ꯑꯗꯨꯒ ꯌꯨꯝꯒꯤ ꯈꯣꯡꯒꯨꯜ ꯃꯥꯡꯈ꯭ꯔꯕ ꯀꯌꯥꯁꯨ ꯌꯥꯎꯔꯤ꯫ ꯌꯨꯝꯐꯝ ꯈꯛꯇꯪ ꯂꯩꯕꯁꯨ ꯌꯥꯎꯔꯤ꯫ ꯃꯔꯝ ꯑꯁꯤꯅ ꯁꯥꯒꯠꯅꯕ ꯍꯣꯠꯅꯕꯗ ꯑꯗꯨꯛꯀꯤ ꯃꯇꯤꯛ ꯁꯦꯜ ꯆꯪꯈꯤꯒꯅꯤ꯫ ꯌꯨꯝꯐꯝꯁꯤꯡ ꯑꯁꯤ ꯂꯩꯉꯥꯛꯅ ꯂꯦꯞꯂꯤꯕ ꯁꯦꯟꯐꯝ ꯑꯁꯤꯅ ꯁꯦꯝꯖꯤꯟ ꯁꯥꯖꯤꯟꯕ ꯑꯣꯏꯊꯣꯛꯂꯣꯏ꯫ ꯒ꯭ꯔꯥꯎꯟ ꯔꯤꯄꯣꯔꯇꯤꯡ ꯌꯦꯡꯂꯒ ꯊꯕꯛ ꯄꯥꯏꯈꯠꯄꯤꯌꯨ ꯍꯥꯏꯈꯤ꯫ IDP ꯂꯥꯏꯔꯦꯟꯇꯣꯝꯕꯤꯅ ꯐꯣꯡꯗꯣꯛꯈꯤꯕꯗ ꯉꯁꯤ ꯀꯣꯀꯣꯃꯤꯒꯤ ꯏꯆꯥ ꯏꯅꯥꯎꯁꯤꯡꯅ ꯌꯦꯡꯁꯤꯟꯕꯤꯔꯤꯕ ꯑꯁꯤ ꯌꯥꯝꯅ ꯅꯨꯡꯉꯥꯏꯕ ꯑꯃꯁꯨꯡ ꯆꯥꯎꯊꯣꯛꯆꯕ ꯄꯣꯛꯏ ꯍꯥꯏꯅꯁꯨ ꯇꯧꯔꯨ ꯇꯧꯔꯨꯕꯗ ꯃꯥꯏ ꯄꯥꯛꯄ ꯑꯣꯏꯔꯁꯅꯨ ꯍꯥꯏꯅ ꯐꯣꯡꯗꯣꯔꯛꯈꯤ꯫ ꯕꯤꯁꯅꯨꯄꯨꯔꯒꯤ ꯕꯤꯁꯅꯨ ꯇꯦꯝꯄꯜ ꯅꯤꯡꯊꯤꯅ ꯄ꯭ꯔꯤꯖꯥꯕ ꯇꯧꯕꯤꯅꯕ MP ꯂꯩꯁꯦꯝꯕ ꯁꯅꯥꯖꯥꯎꯕꯅ ꯔꯥꯖ꯭ꯌ ꯁꯚꯥꯗ ꯇꯛꯁꯤꯟꯈ꯭ꯔꯦ꯫ ꯏꯝꯐꯥꯜ ꯃꯌꯣꯜꯗꯒꯤ ꯀꯤꯂꯣꯃꯤꯇꯔ 27 ꯂꯣꯝꯗꯃꯛ ꯆꯠꯂꯒ ꯂꯩꯕ ꯕꯤꯁꯅꯨꯄꯨꯔ ꯗꯤꯁꯇ꯭ꯔꯤꯛꯀꯤ ꯂꯃꯥꯡꯗꯣꯡꯗ ꯂꯩꯔꯤꯕ ꯆꯦꯛꯅ ꯁꯥꯕ ꯕꯤꯁꯅꯨꯒꯤ ꯂꯥꯏꯁꯪ ꯑꯁꯤꯕꯨ ꯅꯤꯡꯊꯤꯅ ꯌꯦꯡꯁꯤꯟꯕꯤꯗꯨꯅ ꯄ꯭ꯔꯤꯖꯥꯕ ꯇꯧꯔꯒ ꯊꯝꯕꯤꯅꯕ ꯃꯅꯤꯄꯨꯔꯒꯤ ꯅꯤꯡꯊꯧꯁꯨ ꯑꯣꯏꯔꯤꯕ ꯔꯥꯖ꯭ꯌ ꯁꯚꯥꯒꯤ MP ꯂꯩꯁꯦꯝꯕ ꯁꯅꯥꯖꯥꯎꯕꯅ ꯔꯥꯖ꯭ꯌ ꯁꯚꯥꯗ ꯉꯁꯤ ꯇꯛꯁꯤꯟꯈ꯭ꯔꯦ꯫ ꯉꯁꯤ ꯆꯠꯊꯈꯤꯕ ꯔꯥꯖ꯭ꯌ ꯁꯚꯥꯒꯤ ꯃꯤꯐꯝꯒꯤ ꯖꯤꯔꯣ ꯑꯋꯥꯔꯒꯤ ꯈꯨꯗꯣꯡꯆꯥꯕ ꯂꯧꯗꯨꯅ ꯂꯃꯥꯡꯗꯣꯡꯒꯤ ꯕꯤꯁꯅꯨ ꯂꯥꯏꯁꯪꯒꯤ ꯃꯇꯥꯡꯗ ꯄꯨꯈꯠꯂꯗꯨꯅ ꯍꯥꯏꯈꯤꯕꯗ, ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯂꯃꯥꯡꯗꯣꯡꯒꯤ ꯆꯤꯡꯊꯛꯇ ꯂꯩꯔꯤꯕ ꯃꯤꯌꯥꯝꯅ ꯆꯦꯛꯅ ꯁꯥꯕ ꯂꯥꯏꯁꯪ ꯍꯥꯏꯔꯒꯁꯨ ꯈꯪꯅꯕ ꯕꯤꯁꯅꯨꯒꯤ ꯂꯥꯏꯁꯪ ꯑꯁꯤ ꯃꯅꯤꯄꯨꯔꯒꯤ ꯑꯣꯏꯅꯗꯤ ꯈ꯭ꯋꯥꯏꯗꯒꯤ ꯂꯤꯔꯕ ꯆꯦꯛꯅ ꯁꯥꯕ ꯂꯥꯏꯁꯪꯁꯤꯡꯒꯤ ꯃꯅꯨꯡꯗ ꯑꯃ ꯑꯣꯏꯔꯤ꯫ ꯑꯁꯤꯒꯨꯝꯕ ꯂꯥꯏꯁꯪ ꯑꯁꯤ ꯕꯤꯁꯅꯨꯗ ꯀꯠꯊꯣꯛꯂꯕ ꯂꯥꯏꯁꯪ ꯑꯃꯅꯤ꯫ ꯍꯥꯏꯔꯤꯕ ꯂꯥꯏꯁꯪ ꯑꯁꯤ ꯀꯨꯝꯖꯥ 1467ꯇꯒꯤ 1505 ꯐꯥꯎꯕ ꯂꯝꯗꯝꯁꯤꯗ ꯅꯤꯡꯊꯧ ꯑꯣꯏꯅ ꯄꯥꯟꯈꯤꯕ ꯃꯩꯗꯤꯡꯉꯨ ꯀꯤꯌꯥꯝꯕꯒꯤ ꯍꯥꯛꯇꯛꯇ ꯁꯥꯈꯤꯕꯅꯤ ꯍꯥꯏꯅ ꯂꯧꯅꯔꯤ꯫ ꯍꯥꯏꯔꯤꯕ ꯂꯥꯏꯁꯪ ꯑꯁꯤ ꯃꯩꯗꯤꯡꯉꯨ ꯀꯤꯌꯥꯝꯕꯗ ꯌꯨꯝꯊꯪꯅꯅ ꯂꯩꯕꯥꯛ ꯑꯄꯔ ꯕꯔꯃꯥꯒꯤ ꯅꯤꯡꯊꯧ ꯁꯥꯟꯒꯤ ꯃꯐꯝꯗꯒꯤ ꯈꯨꯗꯣꯜ ꯑꯣꯏꯅ ꯄꯤꯔꯛꯈꯤꯕ ꯕꯤꯁꯅꯨꯒꯤ ꯁꯥꯜ ꯆꯀ꯭ꯔ ꯐꯪꯂꯕ ꯃꯇꯨꯡ ꯂꯥꯏꯁꯪ ꯑꯁꯤ ꯁꯥꯈꯤꯕꯅꯤ ꯍꯥꯏꯅ ꯐꯣꯡꯗꯣꯛꯈꯤ꯫ ꯂꯥꯏꯁꯪ ꯑꯁꯤꯅ ꯃꯅꯤꯄꯨꯔꯒꯤ ꯃꯅꯨꯡꯗ ꯏꯟꯗꯤꯌꯥ ꯂꯩꯉꯥꯛꯀꯤ ꯑꯥꯔꯀꯤꯑꯣꯂꯣꯖꯤꯀꯦꯜ ꯁꯔꯚꯦ ꯑꯣꯐ ꯏꯟꯗꯤꯌꯥ, ASIꯅ ꯁꯛ ꯈꯪꯗꯨꯅ ꯄ꯭ꯔꯣꯇꯦꯛꯇꯦꯗ ꯍꯤꯁꯇꯣꯔꯤꯀꯦꯜ ꯃꯣꯅꯨꯃꯦꯟ ꯑꯃ ꯑꯣꯏꯔꯤꯕ ꯑꯃꯠꯇ ꯉꯥꯏꯔꯕ ꯂꯥꯏꯁꯪꯅꯤ꯫ ꯂꯥꯏꯁꯪ ꯑꯁꯤꯒꯤ ꯌꯨꯝꯁꯥꯔꯣꯜ ꯑꯁꯤ ꯕꯦꯡꯒꯣꯜ ꯑꯥꯔꯠꯀꯤ ꯈꯨꯠꯁꯥ ꯂꯥꯛꯁꯥ ꯃꯑꯣꯡ ꯂꯧꯗꯨꯅ ꯆꯦꯛ ꯑꯃꯗꯤ ꯁꯨꯔꯀꯤ ꯈꯛꯇꯃꯛ ꯁꯤꯖꯤꯟꯅꯗꯨꯅ ꯁꯥꯈꯤꯕꯅꯤ ꯍꯥꯏꯔꯤ꯫ ꯃꯤꯌꯥꯝꯒꯤ ꯈꯨꯗꯣꯡꯆꯥꯅꯕ MST bus service ꯃꯐꯝ ꯀꯌꯥꯗ ꯐꯪꯍꯟꯅꯕ ꯁꯦꯝ ꯁꯥꯔꯦ, ꯑꯅꯨꯔꯥꯒ ꯕꯥꯖꯄꯥꯏ꯫ ꯁꯥꯡꯂꯕ ꯆꯍꯤ 7-8ꯒꯤ ꯃꯇꯝꯗ ꯁꯥꯔꯚꯤꯁ ꯂꯦꯞꯂꯨꯔꯕ ꯂꯝꯕꯤꯁꯤꯡ ꯌꯥꯎꯅ ꯁ꯭ꯇꯦꯠꯁꯤꯒꯤ ꯃꯤꯌꯥꯝꯒꯤ ꯍꯦꯟꯅ ꯈꯨꯗꯣꯡꯆꯥꯅꯅꯕꯒꯤꯗꯃꯛ MSTꯒꯤ ꯕꯁ ꯁꯥꯔꯚꯤꯁ ꯁ꯭ꯇꯦꯠꯁꯤꯒꯤ ꯇꯣꯉꯥꯟ ꯇꯣꯉꯥꯟꯕ ꯂꯝꯕꯤꯁꯤꯡ ꯑꯃꯗꯤ ꯃꯐꯝ ꯑꯌꯥꯝꯕꯗ ꯐꯪꯍꯟꯅꯕ ꯁꯦꯝ ꯁꯥꯕ ꯂꯣꯏꯔꯦ ꯍꯥꯏꯅ ꯃꯅꯤꯄꯨꯔꯒꯤ ꯑꯦꯗꯤꯁꯅꯦꯜ ꯆꯤꯐ ꯁꯦꯀ꯭ꯔꯦꯇꯔꯤ ꯇ꯭ꯔꯥꯟꯁꯄꯣꯔꯠ ꯑꯅꯨꯔꯥꯒ ꯕꯥꯖꯄꯥꯏꯅ ꯐꯣꯡꯗꯣꯛꯈ꯭ꯔꯦ꯫ ꯋꯥꯐꯝ ꯑꯁꯤ ꯉꯁꯤ ꯏꯝꯐꯥꯜ ꯏꯁꯀꯤ ꯇꯣꯞ ꯗꯨꯁꯔꯥꯗ ꯂꯩꯕ Institute of Drivers Training and Research Centre, IDTRCꯒꯤ conference ꯍꯣꯜꯗ ꯇ꯭ꯔꯥꯟꯁꯄꯣꯔꯠ ꯗꯤꯄꯥꯔꯠꯃꯦꯟꯠꯅ ꯁꯤꯟꯗꯨꯅ ꯅꯨꯃꯤꯠ 3ꯅꯤ ꯆꯨꯞꯅ ꯆꯠꯊꯒꯗꯕ MSTꯒꯤ ꯗ꯭ꯔꯥꯏꯚꯔ ꯑꯃꯗꯤ ꯀꯟꯗꯛꯇꯔꯁꯤꯡꯒꯤ ꯔꯤꯐ꯭ꯔꯦꯁꯔꯁ ꯀꯣꯔꯁ ꯍꯧꯗꯣꯛꯄꯒꯤ ꯊꯧꯔꯝꯗ ꯑꯊꯣꯏꯕ ꯃꯤꯊꯨꯡ ꯑꯣꯏꯅ ꯁꯔꯨꯛ ꯌꯥꯗꯨꯅ ꯃꯍꯥꯛꯅ ꯐꯣꯡꯗꯣꯛꯈꯤꯕꯅꯤ꯫ ꯐꯥꯌꯔ ꯁꯥꯔꯚꯤꯁꯀꯤ ꯁꯕ ꯁ꯭ꯇꯦꯁꯟ ꯁꯪꯒꯥꯈ꯭ꯔꯦ꯫ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯂꯝꯂꯥꯏ ACꯅ ꯀꯣꯟꯕ ꯁꯑꯣꯝꯕꯨꯡꯒꯤ SDO office complex ꯃꯅꯨꯡꯗ ꯅꯧꯅ ꯁꯥꯕ ꯃꯅꯤꯄꯨꯔ ꯐꯥꯌꯔ ꯁꯥꯔꯚꯤꯁꯀꯤ ꯁꯕ ꯁ꯭ꯇꯦꯁꯟ ꯑꯃ ꯉꯁꯤ ꯍꯧꯅꯕꯤ ꯃꯇꯨꯡ ꯏꯟꯅ AC ꯑꯁꯤꯒꯤ MLA Kh ꯏꯕꯣꯝꯆꯥꯅ ꯔꯤꯕꯟ ꯀꯛꯇꯨꯅ ꯁꯪꯒꯥꯈ꯭ꯔꯦ꯫ ꯊꯧꯔꯝꯁꯤꯗ ꯃꯅꯤꯄꯨꯔ ꯐꯥꯌꯔ ꯁꯥꯔꯚꯤꯁꯀꯤ ꯗꯤꯔꯦꯛꯇꯔ ꯂꯥꯏꯁ꯭ꯔꯝ ꯅꯕꯆꯟꯗ꯭ꯔ, ꯏꯝꯐꯥꯜ ꯏꯁꯀꯤ DC doctor Nivedita ꯂꯥꯏꯔꯦꯝꯂꯥꯛꯄꯝ ꯑꯃꯗꯤ ꯃꯔꯤ ꯂꯩꯅꯕ ꯑꯣꯐꯤꯁꯤꯌꯦꯜꯁꯤꯡꯁꯨ ꯁꯔꯨꯛ ꯌꯥꯈꯤ꯫ ꯊꯧꯔꯝꯁꯤꯗ MLA ꯏꯕꯣꯝꯆꯥꯅ ꯍꯥꯏꯈꯤꯕꯗ, ꯄꯤꯁ ꯑꯃꯗꯤ ꯁ꯭ꯇꯦꯕꯜ ꯑꯣꯏꯕ ꯂꯩꯉꯥꯛ ꯑꯃ ꯂꯤꯡꯂꯕ ꯃꯇꯝꯗꯗ ꯂꯝꯗꯝꯁꯤ ꯃꯥꯡꯂꯣꯝꯗ ꯆꯪꯁꯤꯟꯗꯨꯅ ꯆꯥꯎꯈꯠꯄ ꯉꯝꯒꯅꯤ, ꯅꯠꯇ꯭ꯔꯕꯗꯤ ꯆꯥꯎꯈꯠꯄ ꯉꯝꯂꯣꯏ꯫ ꯃꯁꯤꯒꯤꯗꯃꯛ ꯃꯤꯌꯥꯝ ꯄꯨꯟꯅ ꯍꯣꯠꯅꯃꯤꯟꯅꯕ ꯆꯪꯏ ꯍꯥꯏꯈꯤ꯫ ꯁꯥꯄꯝ ꯕꯤꯃꯣꯂꯥ ꯂꯩꯈꯤꯗꯕꯗ ꯑꯋꯥꯕ ꯐꯣꯡꯗꯣꯛꯈ꯭ꯔꯦ꯫ ꯑꯄꯨꯟꯕ ꯃꯅꯤꯄꯨꯔ ꯀꯟꯕ ꯂꯨꯞ ꯑꯝꯀꯤꯜꯒꯤ ꯃꯈꯥꯗ ꯂꯩꯕ ꯊꯧꯕꯥꯜ ꯏꯃꯥ ꯍꯥꯏꯅ ꯈꯪꯅꯕ Thoubal District United Women's Development Organizationꯒꯤ ꯃꯇꯝ ꯁꯥꯡꯅ ꯄ꯭ꯔꯁꯤꯗꯦꯟꯠꯀꯤ ꯊꯧ ꯄꯨꯕꯤꯔꯝꯕꯤ ꯁꯥꯄꯝ ꯕꯤꯃꯣꯂꯥꯅ ꯉꯁꯤ ꯈꯪꯍꯧꯗꯅ ꯂꯩꯈꯤꯗꯕꯗ ꯂꯨꯞ ꯀꯌꯥꯅ ꯑꯋꯥꯕ ꯐꯣꯡꯗꯣꯛꯅꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯃꯥꯂꯦꯝ ꯊꯣꯉꯥꯝꯅ ꯒꯕꯔꯅꯔ ꯂꯛꯁꯃꯟ ꯄ꯭ꯔꯁꯥꯗ ꯑꯆꯥꯔꯖꯗ ꯃꯅꯤꯄꯨꯔꯒꯤ ꯏꯪ ꯆꯤꯛꯄ ꯄꯨꯔꯛꯄꯗ ꯃꯇꯦꯡ ꯄꯥꯡꯕꯤꯅꯕ ꯍꯥꯏꯖꯈ꯭ꯔꯦ꯫ ꯁꯥꯏꯀ꯭ꯂꯤꯡ ꯐꯣꯔ ꯃꯅꯤꯄꯨꯔ ꯄꯤꯁ ꯍꯥꯏꯕ ꯊꯤꯝꯗ ꯏꯪ ꯆꯤꯛꯄꯒꯤ ꯄꯥꯎꯖꯦꯜ ꯄꯨꯗꯨꯅ ꯗꯤꯜꯂꯤꯗꯒꯤ ꯃꯅꯤꯄꯨꯔ ꯇꯝꯅ ꯁꯥꯏꯀꯜꯗ ꯈꯣꯡꯁꯥꯡꯂꯛꯂꯤꯕ ꯇ꯭ꯔꯥꯟꯁꯖꯦꯟꯗꯔ ꯁꯣꯁꯤꯌꯦꯜ ꯑꯦꯛꯇꯤꯚꯤꯁ ꯃꯥꯂꯦꯝ ꯊꯣꯉꯥꯝꯅ ꯉꯁꯤ ꯑꯌꯨꯛ ꯄꯨꯡ 11 ꯇꯥꯕ ꯃꯇꯝꯗ ꯑꯁꯥꯝꯒꯤ ꯒꯕꯔꯅꯔ ꯂꯛꯁꯃꯟ ꯄ꯭ꯔꯁꯥꯗ ꯑꯆꯥꯔꯖꯗ ꯑꯏꯕ ꯆꯦꯔꯣꯜ ꯄꯤꯗꯨꯅ ꯃꯅꯤꯄꯨꯔꯗ ꯊꯣꯛꯂꯤꯕ ꯂꯥꯜ ꯑꯁꯤꯒꯤ ꯋꯥꯔꯣꯏꯁꯤꯟ ꯄꯨꯔꯛꯇꯨꯅ ꯃꯅꯤꯄꯨꯔꯗ ꯏꯪ ꯆꯤꯛꯄ ꯇꯪꯗꯨ ꯂꯩꯇꯥꯕ ꯄꯨꯔꯛꯅꯕ ꯍꯣꯠꯅꯕꯗ ꯑꯁꯥꯝ ꯂꯩꯉꯥꯛ ꯑꯃꯗꯤ ꯁ꯭ꯇꯦꯠ ꯑꯗꯨꯒꯤ ꯃꯤꯌꯥꯝꯅ ꯑꯉꯝꯕ ꯃꯇꯦꯡ ꯄꯥꯡꯕꯤꯅꯕ ꯍꯥꯏꯖꯈ꯭ꯔꯦ꯫ ꯃꯍꯥꯛꯀꯤ ꯈꯣꯡꯆꯠ ꯑꯁꯤꯒ ꯃꯔꯤ ꯂꯩꯅꯅ ꯎꯠꯇꯔ ꯄ꯭ꯔꯗꯦꯁꯀꯤ ꯆꯤꯐ ꯃꯤꯅꯤꯁꯇꯔ ꯌꯣꯒꯤ ꯑꯗꯤꯇ꯭ꯌꯥꯅꯥꯊ, ꯕꯤꯍꯥꯔ ꯑꯃꯗꯤ ꯋꯦꯁ ꯕꯦꯡꯒꯣꯜꯒꯤ ꯒꯕꯔꯅꯔꯁꯤꯡꯗꯁꯨ ꯃꯅꯤꯄꯨꯔꯒꯤ ꯏꯪ ꯆꯤꯛꯄ ꯍꯟꯖꯤꯜꯂꯛꯅꯕ ꯍꯣꯠꯅꯕꯗ ꯃꯇꯦꯡ ꯄꯥꯡꯕꯤꯅꯕ ꯍꯥꯏꯖꯈꯤꯕꯁꯨ ꯂꯩꯈ꯭ꯔꯦ꯫ ꯃꯥꯂꯦꯝ ꯊꯣꯉꯥꯝ ꯍꯧꯖꯤꯛ ꯒꯨꯋꯥꯍꯥꯇꯤꯒꯤ ꯃꯅꯤꯄꯨꯔ ꯚꯕꯟꯗ ꯂꯩꯗꯨꯅ ꯇꯣꯉꯥꯟ ꯇꯣꯉꯥꯟꯕ ꯃꯐꯝꯁꯤꯡꯗ ꯄꯤꯁ ꯀꯦꯝꯄꯦꯟ ꯆꯠꯊꯔꯤ꯫ ꯃꯍꯥꯛꯀꯤ ꯈꯣꯡꯆꯠ ꯑꯁꯤ ꯊꯥ ꯑꯁꯤꯒꯤ 17ꯇ ꯏꯝꯐꯥꯜ ꯌꯧꯔꯛꯅꯕ ꯄꯥꯟꯗꯝ ꯊꯝꯂꯤ ꯍꯥꯏꯔꯤ꯫ ꯁꯦꯟꯁꯤꯇꯥꯏꯖꯦꯁꯟ ꯄ꯭ꯔꯣꯒ꯭ꯔꯥꯝ ꯄꯥꯡꯊꯣꯛꯈ꯭ꯔꯦ꯫ ꯋꯥꯔꯛ ꯄ꯭ꯂꯦꯁ ꯈꯨꯗꯤꯡꯃꯛꯇ Sexual Harassment of Women at Workplace Act ꯃꯄꯨꯡ ꯐꯥꯅ ꯆꯠꯅꯍꯜꯂꯦ, NG ꯎꯇꯝ꯫ ꯂꯝꯗꯝ ꯑꯁꯤꯒꯤ ꯋꯥꯔꯛ ꯄ꯭ꯂꯦꯁ ꯈꯨꯗꯤꯡꯃꯛꯇ Sexual Harassment of Women's at Workplace Prevention, Prohibition and Redressal Act 2013 ꯃꯄꯨꯡ ꯐꯥꯅ ꯆꯠꯅꯍꯟꯕ ꯉꯝꯂꯦ ꯍꯥꯏꯅ ꯏꯟꯐꯣꯔꯃꯦꯁꯟ ꯑꯦꯟ ꯄꯕ꯭ꯂꯤꯛ ꯔꯤꯂꯦꯁꯟ ꯑꯃꯗꯤ ꯃꯣꯠꯀꯤ ꯗꯤꯔꯦꯛꯇꯔ ꯉꯥꯉꯣꯝ ꯎꯇꯝꯅ ꯐꯣꯡꯗꯣꯛꯈ꯭ꯔꯦ꯫ ꯀ꯭ꯂꯥꯁ 3, 5 ꯑꯃꯗꯤ 8ꯀꯤ ꯁ꯭ꯇꯦꯠ ꯀꯝꯄꯤꯇꯤꯇꯤꯚ ꯁ꯭ꯀꯣꯂꯥꯔꯁꯤꯞ ꯑꯦꯛꯖꯥꯝ ꯄꯥꯡꯊꯣꯛꯂꯒꯅꯤ꯫ ꯃꯅꯤꯄꯨꯔ ꯂꯩꯉꯥꯛꯀꯤ ꯗꯤꯔꯦꯛꯇꯣꯔꯦꯠ ꯑꯣꯐ ꯑꯦꯖꯨꯀꯦꯁꯟ Hꯅ ꯊꯥꯗꯣꯔꯛꯄ ꯆꯦꯔꯣꯜ ꯑꯃꯅ ꯐꯣꯡꯗꯣꯔꯛꯄꯗ, ꯃꯊꯪ ꯆꯍꯤꯒꯤ ꯐꯦꯕ꯭ꯔꯨꯋꯥꯔꯤ 22ꯗ ꯃꯅꯤꯄꯨꯔꯒꯤ ꯑꯦꯖꯨꯀꯦꯁꯅꯦꯜ ꯖꯣꯟ 17ꯇ ꯂꯩꯕ ꯇꯣꯉꯥꯟ ꯇꯣꯉꯥꯟꯕ ꯑꯦꯛꯖꯥꯃꯤꯅꯦꯁꯟ ꯁꯦꯟꯇꯔꯁꯤꯡꯗ ꯀ꯭ꯂꯥꯁ 3, 5 ꯑꯃꯗꯤ 8ꯀꯤ ꯁ꯭ꯇꯦꯠ ꯀꯝꯄꯤꯇꯤꯇꯤꯚ ꯁ꯭ꯀꯣꯂꯥꯔꯁꯤꯞ ꯑꯦꯛꯖꯥꯃꯤꯅꯦꯁꯟ ꯄꯥꯡꯊꯣꯛꯂꯒꯅꯤ ꯍꯥꯏꯅ ꯐꯣꯡꯗꯣꯔꯛꯂꯤ꯫ ꯃꯨꯍꯝꯃꯗ ꯖꯤꯅꯥꯅ ꯕꯟꯗꯦ ꯃꯥꯇꯔꯝꯒꯤ ꯃꯥꯌꯣꯛꯇ ꯂꯩꯕ ꯃꯇꯝꯗ ꯅꯦꯍꯔꯨꯅ ꯃꯍꯥꯛꯀꯤ ꯋꯥꯈꯜꯂꯣꯟꯁꯤꯡ ꯑꯗꯨ ꯁꯧꯒꯠꯈꯤꯕꯅꯤ, ꯃꯣꯗꯤ꯫ ꯅꯦꯍꯔꯨꯕꯨ ꯀꯣꯊꯣꯛꯇꯨꯅ ꯊꯤꯅ ꯉꯥꯡꯕ ꯂꯣꯏꯔꯕ ꯃꯇꯨꯡ ꯂꯩꯕꯥꯛ ꯑꯁꯤꯒꯤ ꯃꯔꯨꯑꯣꯏꯕ ꯏꯁꯨꯁꯤꯡꯗ ꯃꯥꯏ ꯑꯣꯟꯁꯤꯜꯂꯨ, ꯄ꯭ꯔꯤꯌꯥꯡꯀꯥ ꯒꯥꯟꯙꯤ꯫ ꯍꯧꯖꯤꯛ ꯃꯈꯥ ꯇꯥꯕ ꯄꯥꯎ ꯄꯤꯖꯔꯤ꯫ ꯂꯣꯛ ꯁꯚꯥꯗ ꯉꯁꯤ ꯕꯟꯗꯦ ꯃꯥꯇꯔꯝ ꯆꯍꯤ 150 ꯃꯄꯨꯡ ꯐꯥꯕꯒꯤ ꯗꯤꯕꯦꯠ ꯍꯧꯗꯣꯛꯄꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯣꯄꯣꯖꯤꯁꯟ ꯄꯥꯔꯇꯤꯗ ꯑꯣꯟꯁꯤꯟꯗꯨꯅ ꯕꯟꯗꯦ ꯃꯥꯇꯔꯝꯗꯒꯤ ꯀꯣꯡꯒ꯭ꯔꯦꯁꯅ ꯁ꯭ꯇꯦꯟꯖꯥ ꯈꯔ ꯂꯧꯊꯣꯛꯈꯤꯕꯗꯨ ꯃꯇꯝ ꯑꯃꯗ ꯏꯟꯗꯤꯔꯥ ꯒꯥꯟꯙꯤꯅ ꯂꯩꯕꯥꯛ ꯑꯁꯤꯗ ꯏꯃꯥꯔꯖꯦꯟꯁꯤ ꯊꯝꯖꯤꯟꯈꯤꯕ ꯑꯗꯨꯗ ꯆꯥꯡꯗꯝꯅꯈ꯭ꯔꯦ꯫ PM ꯃꯣꯗꯤꯅ ꯍꯥꯏ, ꯃꯨꯍꯝꯃꯗ ꯑꯂꯤ ꯖꯤꯟꯅꯥꯅ ꯕꯟꯗꯦ ꯃꯥꯇꯔꯝ ꯑꯁꯤ ꯃꯨꯁꯂꯤꯝꯁꯤꯡꯒꯤ ꯃꯥꯌꯣꯛꯇꯅꯤ ꯍꯥꯏꯗꯨꯅ ꯂꯦꯞꯈꯤꯕ ꯃꯇꯝ ꯑꯗꯨꯗ ꯂꯩꯕꯥꯛ ꯑꯁꯤꯒꯤ ꯑꯍꯥꯟꯕ PM Jawaharlal ꯅꯦꯍꯔꯨꯅ ꯖꯤꯟꯅꯥꯒꯤ ꯋꯥꯈꯜꯂꯣꯟ ꯑꯗꯨꯕꯨ ꯁꯧꯒꯠꯈꯤ꯫ ꯕꯟꯗꯦ ꯃꯥꯇꯔꯝꯅ ꯆꯍꯤ 100 ꯃꯄꯨꯡ ꯐꯥꯕꯒꯤ ꯍꯔꯥꯎ ꯇꯌꯥꯝꯕ ꯐꯣꯡꯗꯣꯛꯀꯗꯕ ꯃꯇꯝꯗ ꯀꯣꯡꯒ꯭ꯔꯦꯁꯀꯤ ꯏꯃꯥꯔꯖꯦꯟꯁꯤꯅ ꯕꯟꯗꯦ ꯃꯥꯇꯔꯝꯗꯗꯤ ꯂꯥꯏꯔꯗꯅ ꯀꯟꯁꯇꯤꯇ꯭ꯌꯨꯁꯟꯕꯨ ꯉꯛꯊꯤ ꯆꯞꯇꯨꯅ ꯊꯝꯈꯤ꯫ ꯍꯧꯖꯤꯛ ꯕꯟꯗꯦ ꯃꯥꯇꯔꯝꯒꯤ ꯆꯍꯤ 150 ꯃꯄꯨꯡ ꯐꯥꯕꯁꯤꯗ ꯑꯩꯈꯣꯏ ꯈꯨꯗꯤꯡꯃꯛꯅ ꯅꯦꯁꯅꯦꯜ ꯁꯣꯡ ꯑꯁꯤꯕꯨ ꯋꯥꯡꯅ ꯊꯥꯡꯒꯠꯇꯨꯅ ꯏꯀꯥꯏ ꯈꯨꯝꯅꯕ ꯎꯠꯐꯝ ꯊꯣꯛꯏ ꯍꯥꯏꯈꯤ꯫ ꯁꯦꯝꯗꯣꯛ ꯁꯥꯗꯣꯛꯄꯒꯤ ꯃꯥꯁꯇꯔꯗꯤ ꯃꯣꯗꯤꯅꯤ, ꯖꯌꯔꯥꯝ꯫ ꯕꯟꯗꯦ ꯃꯥꯇꯔꯝ ꯗꯤꯕꯦꯠꯀꯤ ꯁꯔꯨꯛ ꯑꯃ ꯑꯣꯏꯅ ꯀꯣꯡꯒ꯭ꯔꯦꯁ ꯂꯨꯆꯤꯡꯕ ꯖꯌꯔꯥꯝ ꯔꯥꯃꯦꯁꯅ ꯂꯩꯕꯥꯛ ꯑꯁꯤꯒꯤ ꯍꯤꯔꯝ ꯈꯨꯗꯤꯡꯃꯛꯇ ꯁꯦꯝꯗꯣꯛ ꯁꯥꯗꯣꯛꯇꯨꯅ ꯑꯄꯥꯝꯕ ꯐꯪꯅꯕ ꯍꯣꯠꯅꯕꯒꯤ ꯃꯥꯁꯇꯔꯗꯤ PM ꯃꯣꯗꯤꯅꯤ ꯍꯥꯏꯅ ꯐꯣꯡꯗꯣꯛꯈ꯭ꯔꯦ꯫ ꯃꯍꯥꯛꯅ ꯍꯥꯏ, ꯔꯕꯤꯟꯗ꯭ꯔꯅꯥꯊ ꯇꯦꯒꯣꯔ ꯌꯥꯎꯅ ꯂꯩꯕꯥꯛ ꯑꯁꯤꯒꯤ ꯐꯥꯎꯟꯗꯤꯡ ꯐꯥꯗꯔꯁꯤꯡꯕꯨ ꯏꯀꯥꯏꯕ ꯄꯤꯕꯒꯤꯗꯃꯛ ꯃꯣꯗꯤꯅ ꯃꯤꯌꯥꯝꯗ ꯂꯥꯜꯂꯦ ꯍꯥꯏꯖꯒꯗꯕꯅꯤ꯫ ꯃꯣꯗꯤꯅ ꯃꯇꯝ ꯑꯃꯗ ꯃꯨꯁꯂꯤꯝꯒꯤ ꯄ꯭ꯔꯦꯁꯔꯗ ꯅꯦꯍꯔꯨ ꯊꯨꯞꯈꯤ ꯍꯥꯏꯗꯨꯅ ꯃꯔꯥꯜ ꯁꯤꯔꯤ꯫ ꯑꯗꯨꯕꯨ ꯅꯤꯡꯁꯤꯡꯕ ꯌꯥꯕꯗꯤ ꯀꯨꯝꯖꯥ 2005ꯗ ꯀꯔꯥꯆꯤꯗ ꯖꯤꯟꯅꯥꯕꯨ ꯊꯥꯒꯠꯇꯨꯅ ꯈꯨꯕꯥꯛ ꯈꯨꯈꯤꯕ ꯃꯤꯁꯛ ꯑꯗꯨ ꯀꯅꯥꯁꯨ ꯅꯠꯇꯦ, ꯃꯈꯣꯏꯒꯤ L.K. ꯑꯗꯕꯥꯅꯤꯅꯤ꯫ ꯃꯁꯤꯗ ꯅꯠꯇꯅ ꯀꯨꯝꯖꯥ 2009ꯗ ꯍꯥꯟꯅꯒꯤ ꯃꯤꯅꯤꯁꯇꯔ ꯖꯁꯋꯥꯟ ꯁꯤꯡꯍꯅ ꯃꯍꯥꯛꯀꯤ ꯂꯥꯏꯔꯤꯛꯇ ꯖꯤꯟꯅꯥꯕꯨ ꯑꯉꯛꯄ ꯐꯪꯅ ꯊꯥꯒꯠꯂꯝꯕ ꯎꯈꯤ꯫ PM ꯃꯣꯗꯤꯅ ꯃꯤꯌꯥꯝ ꯈꯪꯂꯔꯣꯏ ꯍꯥꯏꯕꯒꯤ ꯃꯇꯥꯒꯨꯝ ꯄꯨꯝꯅꯃꯛ ꯁꯦꯝꯗꯣꯛ ꯁꯥꯗꯣꯛꯇꯨꯅ ꯅꯦꯍꯔꯨ ꯑꯃꯗꯤ ꯀꯣꯡꯒ꯭ꯔꯦꯁꯄꯨ ꯂꯥꯟꯅ ꯎꯍꯟꯅꯕ ꯍꯣꯠꯅꯔꯤꯕꯁꯤ ꯀꯟꯁꯇꯤꯇ꯭ꯌꯨꯁꯟꯒꯤ ꯐꯥꯎꯟꯗꯦꯁꯟꯕꯨ ꯊꯨꯒꯥꯏꯅꯕ ꯍꯣꯠꯅꯕꯅꯤ ꯍꯥꯏꯈꯤ꯫ ꯍꯣꯔꯟꯕꯤꯜ ꯐꯦꯁꯇꯤꯚꯦꯜꯗ ꯍꯧꯖꯤꯛ ꯐꯥꯎꯕꯗ ꯃꯤꯑꯣꯏ ꯂꯥꯈ 1.38 ꯂꯥꯛꯈ꯭ꯔꯦ꯫ ꯅꯥꯒꯥꯂꯦꯟ ꯂꯩꯉꯥꯛꯀꯤ ꯇꯨꯔꯤꯖꯝ ꯗꯤꯄꯥꯔꯠꯃꯦꯟꯠꯅ ꯁꯤꯟꯗꯨꯅ ꯀꯤꯁꯃꯥꯗ ꯂꯩꯕ ꯅꯥꯒꯥ ꯍꯦꯔꯤꯇꯦꯖ ꯚꯤꯂꯦꯖꯗ ꯄꯥꯡꯊꯣꯛꯂꯤꯕ ꯍꯣꯔꯟꯕꯤꯜ ꯐꯦꯁꯇꯤꯚꯦꯜ ꯑꯁꯤꯗ ꯉꯁꯤ ꯅꯨꯃꯤꯠ 7ꯅꯤ ꯆꯟꯕ ꯐꯥꯎꯕꯗ ꯃꯤꯑꯣꯏ 138,590 ꯂꯥꯛꯈ꯭ꯔꯦ ꯍꯥꯏꯔꯤ꯫ ꯐꯦꯁꯇꯤꯚꯦꯜ ꯑꯁꯤ ꯆꯌꯣꯜ ꯑꯃ ꯃꯄꯨꯡ ꯐꯥꯔꯛꯄꯗ ꯂꯣꯀꯦꯜ ꯑꯃꯗꯤ ꯗꯣꯃꯦꯁꯇꯤꯛ ꯚꯤꯖꯤꯇꯔꯁꯤꯡ ꯅꯠꯇꯅ ꯍꯥꯟꯅꯗꯒꯤ ꯐꯣꯔꯦꯟ ꯇꯨꯔꯤꯁ ꯂꯥꯛꯄꯒꯤ ꯃꯁꯤꯡꯁꯨ ꯍꯦꯟꯒꯠꯄ ꯎꯈꯤ꯫ ꯐꯦꯁꯇꯤꯚꯦꯜ ꯑꯁꯤꯗ ꯎꯠꯂꯤꯕ Naga music, art, crafts, heritage ꯑꯃꯗꯤ ꯇꯣꯉꯥꯟ ꯇꯣꯉꯥꯟꯕ ꯏꯟꯗꯤꯖꯤꯅꯁ ꯆꯤꯟꯖꯥꯛꯁꯤꯡꯅ ꯃꯤꯌꯥꯝꯒꯤ ꯄꯨꯛꯅꯤꯡ ꯆꯤꯡꯁꯤꯜꯂꯤ ꯍꯥꯏꯔꯤ꯫ ꯍꯧꯖꯤꯛ ꯁꯥꯟꯅꯕꯒꯤ ꯄꯥꯎ꯫ ꯆꯤꯡꯈꯩꯍꯨꯟꯕ ꯄꯣꯂꯣ ꯀ꯭ꯂꯕ, ꯑꯥꯔꯕꯤꯟ ꯄꯣꯂꯣ ꯀ꯭ꯂꯕ ꯑꯃꯗꯤ ꯂꯨꯋꯥꯡꯄꯣꯛꯄ ꯄꯣꯂꯣ ꯀ꯭ꯂꯕ ꯃꯥꯏ ꯄꯥꯛꯈ꯭ꯔꯦ꯫ Director General of Assam Rifles, DGARꯅ sponsor ꯇꯧꯔꯒ All Manipur Polo Association, AMPAꯅ ꯁꯤꯟꯗꯨꯅ ꯊꯥ ꯑꯁꯤꯒꯤ 5ꯗꯒꯤ ꯍꯧꯗꯨꯅ ꯆꯠꯊꯔꯛꯂꯤꯕ ꯑꯅꯤꯔꯛꯁꯨꯕ DGAR Men's and Women's Polo Tournament 2025ꯒꯤ ꯉꯁꯤ ꯅꯨꯄꯥꯒꯤ ꯁꯥꯟꯅꯈꯤꯕ ꯇꯣꯉꯥꯟ ꯇꯣꯉꯥꯟꯕ ꯃꯦꯆꯁꯤꯡꯗ ꯆꯤꯡꯈꯩꯍꯨꯟꯕ ꯄꯣꯂꯣ ꯀ꯭ꯂꯕ, ꯑꯥꯔꯕꯤꯟ ꯄꯣꯂꯣ ꯀ꯭ꯂꯕ ꯑꯃꯗꯤ ꯂꯨꯋꯥꯡꯄꯣꯛꯄ ꯄꯣꯂꯣ ꯀ꯭ꯂꯕ ꯃꯥꯏ ꯄꯥꯛꯈ꯭ꯔꯦ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯏꯌꯦꯟ ꯂꯥꯟꯄꯥꯎ ꯄꯥꯎꯆꯦꯗꯒꯤ ꯈꯣꯝꯖꯤꯟꯖꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫